ꯑꯩꯈꯣꯏ ꯍꯧꯖꯤꯛ ꯂꯩꯖꯩꯁꯦ ꯁ꯭ꯇꯤꯜ ꯇ꯭ꯔꯦꯗꯤꯡ ꯈꯥꯕꯝ ꯂꯝꯈꯥꯏ꯫ ꯍꯧꯖꯤꯛ ꯃꯌꯥꯝꯅ ꯖꯤꯡꯒꯒꯤꯅꯦ ꯍꯥꯏꯅ ꯍꯧꯖꯤꯛ ꯇꯣꯝꯖꯤꯟꯅꯔꯒꯕꯨꯗꯤ ꯂꯩꯌꯦꯕꯀꯣ꯫ ꯑꯗꯣ ꯑꯩꯈꯣꯏꯒꯤ ꯏꯆꯤꯟ ꯏꯅꯥꯎ ꯃꯦꯅꯦꯖꯔꯈꯩꯁꯨ ꯑꯩꯈꯣꯏ ꯄꯥꯎ ꯐꯥꯎꯅꯔꯦ꯫ ꯑꯗꯣ ꯁꯤꯗ ꯂꯩꯔꯤꯕ ꯖꯤꯡꯒꯈꯩꯁꯦ, ꯁꯤꯗ ꯑꯊꯥꯕꯁꯦ ꯀꯌꯥ ꯀꯌꯥ ꯂꯩꯌꯦꯕ? ꯑꯝꯇ ꯍꯥꯏꯕꯤꯌꯨꯅꯦ꯫ ꯍꯧꯖꯤꯛꯁꯦ 20, 25, 30 ꯐꯥꯎꯇꯪ ꯈꯤꯇꯪ ꯈꯤꯇꯪ ꯉꯥꯏꯔꯦ꯫ ꯌꯥꯝꯗ꯭ꯔꯦꯕ꯫ ꯑꯗꯨꯒ ꯂꯩꯔꯤꯁꯦ ꯑꯅꯝꯕꯅ ꯑꯄꯥꯕ, ꯑꯩꯈꯣꯏꯒꯤ ꯁꯝꯕꯟ ꯈꯥꯒꯗꯧꯕ꯫ ꯁꯝꯕꯟ ꯈꯥꯅꯕꯒꯨꯝꯕ, ꯑꯗꯨꯝꯕꯗ ꯉꯥꯏꯔꯦꯕ꯫ ꯍꯣꯏ, ꯍꯣꯏ, ꯑꯗꯨꯝ ꯃꯌꯥꯝꯅ ꯄꯕ꯭ꯂꯤꯛꯈꯩꯅꯁꯨ ꯃꯣꯏꯅ ꯑꯩꯈꯣꯏꯒꯤ ꯂꯣꯠꯁꯤꯜꯂꯒ ꯊꯝꯕꯅꯦ ꯀꯥꯏꯅ ꯁꯨꯝ ꯍꯥꯏꯕꯗꯣ, ꯑꯗꯨꯒꯤ ꯆꯦꯛ ꯇꯧꯕꯤꯌꯨ ꯍꯥꯏꯕꯗꯣ꯫ ꯑꯣ, ꯌꯥꯝ ꯊꯥꯅ ꯂꯩꯕ ꯄꯣꯠꯇꯣ꯫ ꯁꯤꯅꯦ ꯑꯗꯨꯁꯨ꯫ ꯑꯗꯣ ꯑꯩꯈꯣꯏ ꯏꯆꯤꯟ ꯏꯅꯥꯎꯁꯤꯅ ꯍꯧꯖꯤꯛ ꯃꯅꯨꯡꯗ ꯒꯣꯗꯥꯎꯟꯗ ꯆꯪꯉꯒ ꯑꯩꯈꯣꯏ ꯂꯣꯏ ꯆꯦꯛ ꯇꯧꯔꯦ꯫ ꯑꯗꯨꯒ ꯑꯔꯩꯕ ꯈꯔ, ꯑꯔꯩꯕ ꯈꯔ꯫ ꯁꯤ ꯂꯩꯔꯤꯕ ꯃꯌꯥꯝꯁꯤꯒ ꯍꯧꯖꯤꯛ ꯀ꯭ꯌꯨ ꯂꯩꯔꯤꯁꯤꯒ ꯍꯧꯖꯤꯛ ꯀꯣꯟꯅꯒꯗ꯭ꯔꯥꯕ ꯄꯤꯕꯁꯦ? ꯑꯩ ꯊꯥꯖꯕ ꯐꯥꯠꯇꯦ꯫ ꯊꯥꯖꯕ ꯈꯔ ꯋꯥꯠꯂꯦ ꯍꯥꯏꯕꯅꯦꯕ꯫ ꯗꯤꯂꯔꯕꯨ ꯄꯤꯗꯔꯦ, ꯗꯤꯂꯔ꯫ ꯑꯗꯣ ꯄꯣꯠꯁꯦ ꯀꯔꯝ ꯀꯥꯟꯗ ꯂꯥꯛꯄꯒꯤ ꯑꯦꯛꯁꯄꯦꯛꯇꯦꯁꯟ ꯂꯩꯒꯦ ꯍꯧꯖꯤꯛꯁꯦ? ꯍꯧꯖꯤꯛꯁꯦ ꯀꯝꯄꯅꯤꯅ ꯍꯟꯗꯛꯁꯦ ꯑꯇꯩꯗꯤ ꯁꯦꯡꯅ ꯀꯩꯅꯣꯅꯦꯕꯀꯣ꯫ ꯊꯥ 2 ꯁꯨꯔꯦꯕ ꯁꯥꯏꯖ ꯁꯨꯗꯕꯁꯦ꯫ ꯑꯣꯜ ꯃꯅꯤꯄꯨꯔꯒꯤ ꯑꯣꯏꯅ ꯄꯣꯠ ꯂꯥꯛꯇꯕꯁꯦ ꯊꯥ 2ꯁꯤꯗ ꯁꯥꯏꯖ ꯑꯃꯃꯨꯛ ꯂꯥꯛꯄ, ꯁꯥꯏꯖ ꯑꯃꯃꯨꯛ ꯂꯥꯛꯇꯕ, ꯁꯥꯏꯖ ꯑꯃꯃꯨꯛ ꯂꯥꯛꯄ, ꯁꯥꯏꯖ ꯑꯃꯃꯨꯛ ꯂꯥꯛꯇꯕ꯫ ꯀꯣꯜꯀꯇꯥꯗꯒꯤ ꯊꯥꯔꯛꯇꯕ꯫ ꯑꯗꯨꯅ ꯃꯔꯝ ꯑꯣꯏꯔꯒ ꯁꯤꯗ ꯑꯩꯈꯣꯏ ꯋꯥꯕꯅꯦꯕ꯫ ꯍꯣꯏ, ꯍꯣꯏ꯫ ꯅꯠꯇ꯭ꯔꯗꯤ ꯍꯥꯟꯅꯗꯤ ꯄꯣꯠꯁꯦ ꯑꯗꯨꯝ ꯃꯌꯥꯝꯅ ꯗꯤꯃꯥꯟꯗꯣ ꯑꯗꯨꯝ ꯄꯤꯕ ꯉꯝꯅꯦꯕ ꯁ꯭ꯇꯤꯜ ꯇ꯭ꯔꯦꯗꯤꯡꯒꯤ ꯑꯣꯏꯅꯗꯤ꯫ ꯍꯧꯖꯤꯛꯀꯤ ꯑꯣꯏꯅꯗꯤ ꯀꯔꯝ ꯀꯥꯟꯗ ꯂꯥꯛꯀꯅꯤꯁꯦ ꯍꯥꯏ ꯉꯝꯗ꯭ꯔꯤꯕ? ꯍꯧꯖꯤꯛꯁꯦ ꯍꯥꯏꯕ ꯉꯝꯗꯦ, ꯒꯥꯔꯤꯁꯦ ꯂꯝꯕꯤꯗꯗꯤ ꯂꯝꯕꯤꯗ ꯂꯩꯔꯦ ꯍꯥꯏꯕꯅꯦꯕ꯫ ꯂꯝꯕꯤꯗ ꯂꯩꯔꯦ꯫ Okay, okay. ꯑꯗꯨꯒ ꯍꯧꯖꯤꯛ ꯍꯧꯖꯤꯛ ꯂꯩꯔꯤꯕ ꯑꯩꯈꯣꯏꯒꯤ ꯀꯂꯔ ꯖꯤꯡꯒꯁꯦ, ꯁꯤꯒꯤ ꯑꯣꯏꯅꯗꯤ ꯃꯌꯥꯝꯅ ꯄꯥꯝꯕꯤꯔꯤꯕ ꯒꯦꯖ ꯑꯊꯥꯕ ꯑꯁꯥꯡꯕꯁꯦ ꯑꯗꯨꯝ ꯆꯞ ꯆꯥꯅ ꯂꯩꯒꯗ꯭ꯔꯥ? ꯆꯞ ꯆꯥꯅ ꯍꯥꯏꯕꯁꯦ ꯁꯤꯗ ꯂꯩꯔꯤꯕꯁꯤꯗ 9, 10, 12 ꯈꯔ ꯂꯩꯔꯤ꯫ ꯑꯁꯥꯡꯕꯗꯤ ꯄꯥꯝꯅꯕ ꯂꯩꯇ꯭ꯔꯦ꯫ ꯑꯁꯥꯡꯕꯗꯤ ꯌꯥꯝ ꯌꯥꯝꯗ꯭ꯔꯦ꯫ ꯑꯗꯨꯒ ꯑꯩꯈꯣꯏ ꯈꯥꯅꯕꯗꯨꯕꯨꯗꯤ ꯑꯗꯨꯝ ꯃꯔꯥꯡ ꯀꯥꯏꯅ ꯂꯩꯔꯤ꯫ ꯁꯝꯕꯟ ꯈꯥꯅꯕꯒꯤꯗꯤ ꯂꯩ꯫ ꯑꯗꯨꯒ ꯌꯨꯝꯒꯤ ꯁꯥꯏꯠ ꯈꯥꯖꯤꯟꯕꯁꯨ ꯌꯥꯔꯦ, ꯁꯤꯅ ꯍꯣꯏ, ꯍꯣꯏ, ꯍꯣꯏ꯫ ꯑꯗꯨ ꯂꯩꯔꯅꯤ꯫ ꯑꯗꯨꯒ, ꯃꯌꯥꯝꯅ ꯍꯥꯏꯕꯗ ꯌꯥꯝ ꯊꯥꯅ ꯂꯩ ꯍꯥꯏꯕ ꯁꯤꯁꯦ꯫ ꯑꯁꯤ ꯄꯣꯠꯁꯦ ꯃꯌꯥꯝꯅꯗꯤ ꯈꯜꯂꯝꯒꯅꯦꯕꯀꯣ, ꯌꯨꯝ ꯀꯨꯞꯄ ꯌꯥꯒꯅꯤꯅ꯫ ꯑꯗꯣ ꯁꯤ ꯌꯨꯝ ꯀꯨꯞꯄ ꯌꯥꯕ ꯄꯣꯠ ꯅꯠꯇꯦꯕ꯫ ꯑꯣ, ꯁꯤ ꯑꯄꯥꯕꯅꯦꯕ꯫ ꯑꯩꯈꯣꯏꯒꯤ ꯑꯉꯥꯡꯒꯤ ꯅꯣꯡꯃꯩꯅ ꯀꯥꯞꯄꯗꯨ ꯀꯥꯏꯕꯗꯣ꯫ ꯑꯣ, ꯑꯗꯨꯒ ꯁꯤꯗ ꯁꯣꯝꯗ ꯂꯩꯔꯤꯁꯤꯅ ꯀꯔꯝꯕ? ꯑꯇꯦꯟꯕ ꯃꯆꯥ ꯁꯥꯏꯖ ꯁꯥꯏꯖꯀꯤ 35ꯀꯤ ꯑꯇꯦꯟꯕ ꯐꯨꯠ 6 ꯂꯩꯔꯦ꯫ ꯑꯣ, ꯑꯗꯨꯒ ꯑꯇꯦꯟꯕꯁꯤꯗꯗꯤ ꯑꯊꯥꯕ ꯄꯣꯠꯇꯤ ꯂꯩꯒꯅꯤ ꯍꯥꯏꯕꯅꯦꯕ꯫ ꯈꯔ ꯑꯗꯨꯝ ꯂꯩꯒꯅꯤ꯫ ꯈꯔ ꯑꯗꯨꯝ ꯂꯩꯈꯤꯅꯤꯕꯀꯣ꯫ ꯑꯗꯨꯒ ꯑꯩꯈꯣꯏꯒꯤ ꯃꯅꯤꯄꯨꯔꯒꯤ ꯑꯣꯏꯅꯗꯤ 9, 10, 12ꯁꯤꯅ ꯌꯨꯝ ꯁꯥꯟꯅꯕꯅꯤꯅ ꯑꯗꯨꯒꯤ ꯁꯥꯏꯖꯇꯨꯗꯤ ꯂꯩꯖꯗ꯭ꯔꯦ꯫ 6, 7 ꯂꯣꯜꯂꯒ ꯁꯥ ꯇꯥꯕ꯫ ꯂꯣꯜꯂꯒ ꯑꯗꯨꯃꯥꯏꯅ ꯇꯧꯒꯦ ꯍꯥꯏꯔꯒꯗꯤ ꯑꯗꯨꯗꯤ ꯄꯣꯠꯇꯤ ꯈꯔ ꯑꯗꯨꯝ ꯂꯩꯔꯤ꯫ ꯍꯣꯏ, ꯍꯣꯏ꯫ ꯃꯐꯝ ꯖꯒꯥꯗꯤ ꯑꯝꯇ ꯍꯥꯏꯕꯤꯌꯨꯅꯦ꯫ ꯑꯇꯦꯟꯕꯗꯤ ꯂꯩꯌꯦꯕ, ꯑꯁꯥꯡꯕꯗꯤ ꯂꯩꯇꯕ꯫ ꯑꯁꯥꯡꯕꯗꯤ ꯂꯩꯇꯕ꯫ ꯖꯒꯥ ꯑꯦꯛꯖꯦꯛꯁꯦ ꯑꯝꯇ ꯍꯥꯏꯕꯤꯌꯨꯅꯦ꯫ ꯃꯟꯇ꯭ꯔꯤꯄꯨꯈ꯭ꯔꯤ ꯈꯥꯕꯝ ꯂꯝꯈꯥꯏ ꯁ꯭ꯇꯤꯜ ꯇ꯭ꯔꯦꯗꯤꯡꯒꯤ ꯒꯣꯗꯥꯎꯟ꯫ ꯑꯣꯀꯦ, ꯑꯣꯀꯦ꯫ ꯌꯥꯝ ꯅꯨꯡꯉꯥꯏꯖꯔꯦ꯫